ꯑꯩꯈꯣꯏ ꯑꯅꯤ ꯈꯛꯇꯅ ꯍꯤꯌꯥꯡꯒ ꯊꯧꯕꯗꯨꯕꯨ ꯐꯥꯕꯗꯤ ꯉꯝꯃꯣꯏ ꯍꯥꯏꯕ ꯏꯆꯦ ꯄꯁꯣꯠ ꯅꯪꯕꯣ ꯑꯗꯨꯒꯤꯅꯤꯅꯦ ꯊꯔꯣꯗꯣ ꯑꯃꯨꯛꯇꯪꯒ ꯑꯔꯣꯏꯕ ꯑꯣꯏꯅ ꯍꯧꯔꯨꯔꯁꯤ ꯃꯥꯅ ꯌꯥꯔꯛꯂꯒꯅ ꯌꯥꯔꯛꯑꯦ ꯌꯥꯔꯛꯇ꯭ꯔꯒꯅ ꯇꯣꯛꯑꯦꯗꯅ ꯀꯝꯗꯧꯅꯤ ꯑꯁꯤꯕꯨ ꯍꯤꯗꯥꯛ ꯐꯨꯖꯤ ꯀꯌꯥꯝ ꯀꯨꯏꯅ ꯊꯛꯈꯤꯗꯣꯏꯖꯥꯠꯅꯣ ꯈꯪꯗꯦꯅꯦ ꯇꯧꯔꯤꯁꯦ ꯑꯩꯗꯤ ꯉꯁꯥꯏ ꯃꯈꯩ ꯀꯩꯅꯣꯝꯃ ꯀꯥꯎꯊꯣꯛꯂꯨꯔꯦꯗꯅ ꯑꯩꯁꯦ ꯍꯤꯡꯗꯤ ꯍꯤꯡꯂꯤꯕ ꯖꯥꯠꯅꯤꯍꯦ ꯑꯩꯗꯤ ꯍꯤꯌꯥꯡ ꯑꯊꯧꯕꯁꯤꯒꯤ ꯑꯊꯤꯕ ꯃꯁꯛꯁꯤ ꯎꯕꯗ ꯉꯁꯥꯏꯅ ꯁꯤꯔꯕꯣꯏ ꯅꯤꯡꯂꯨꯔꯕꯅꯤꯅꯦ ꯊꯛꯄꯤꯌꯨ ꯊꯛꯄꯤꯌꯨ ꯍꯧꯖꯤꯛ ꯑꯩꯅ ꯍꯥꯏꯖꯔꯤꯗꯨ ꯁꯣꯝꯗ ꯅꯠꯇꯦꯀꯣ ꯑꯗꯣ ꯑꯣꯖꯥ ꯑꯩ ꯀꯩꯅꯣꯝꯃꯇ ꯍꯥꯏꯖꯒꯦ ꯍꯤꯔꯥ ꯗꯥꯏꯃꯟꯁꯦ ꯑꯩꯅ ꯑꯗꯨꯝ ꯂꯧꯔꯣ ꯍꯥꯏꯕ ꯅꯠꯇ꯭ꯔꯣ ꯍꯥ ꯉꯥꯏꯈꯣꯅꯦ ꯃꯗꯨ ꯑꯩꯉꯣꯟꯗ ꯄꯤꯔꯝꯃꯨꯅꯦ ꯉꯥꯏꯈꯣ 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 ꯍꯤꯔꯥ ꯗꯥꯏꯃꯟꯗꯨ ꯊꯅꯝꯃꯨ ꯉꯥꯏꯈꯣ ꯍꯣꯏ ꯏꯆꯦ ꯄꯁꯣꯠ ꯇꯨ ꯑꯥꯗꯒꯤꯁꯦ ꯍꯤꯌꯥꯡꯒ ꯊꯧꯕꯗꯣ ꯅꯠꯇ꯭ꯔꯣ ꯍꯥꯏꯕ ꯍꯣꯏꯅꯦ ꯃꯥꯅꯤꯅꯦ ꯑꯁꯤꯗꯤ ꯍꯤꯌꯥꯡꯒ ꯊꯧꯕꯗꯨꯅꯤꯅꯦ ꯇꯨꯡꯗ ꯇꯥꯟꯅꯔꯤꯁꯤꯅ ꯍꯦꯟꯇꯥꯛ ꯃꯥꯏꯕ ꯅꯠꯇ꯭ꯔꯣ ꯍꯥꯏꯕ ꯃꯥꯅꯤꯅꯦ ꯇꯨꯡꯗ ꯇꯥꯟꯅꯔꯤꯁꯤꯅ ꯍꯦꯟꯇꯥꯛ ꯃꯥꯏꯕꯅꯤꯅꯦ ꯃꯁꯤꯒꯤ ꯃꯥꯏꯕꯁꯦ ꯌꯦꯡꯉꯨꯅꯦ ꯀꯌꯥꯗ ꯃꯆꯤꯟ ꯊꯤꯔꯤꯅꯣ ꯍꯥꯏꯕ ꯃꯥꯅ ꯅꯠꯇ꯭ꯔꯣ ꯍꯤꯌꯥꯡꯒ ꯊꯧꯕꯒ ꯁꯛꯀ ꯎꯅꯔꯗꯤ ꯃꯤꯗꯨ ꯈꯨꯗꯛꯇ ꯁꯤ ꯍꯥꯏꯈꯤꯕꯗꯣ ꯑꯗꯨꯒ ꯌꯦꯡꯉꯨꯅꯦ ꯃꯥꯅ ꯍꯤꯌꯥꯡꯒ ꯊꯧꯕꯒꯤ ꯃꯇꯨꯡꯗꯒ ꯀꯣꯏꯇꯥꯟꯒ ꯇꯥꯟꯅꯔꯗꯅ ꯍꯣꯏꯅꯦ ꯀꯌꯥꯗ ꯃꯆꯤꯟ ꯊꯤꯔꯤꯅꯣ ꯌꯦꯡꯉꯨꯅꯦ ꯃꯁꯦ ꯃꯥꯒꯤꯁꯦ ꯑꯩꯈꯣꯏ ꯌꯨꯝꯗꯒꯤ ꯃꯄꯥꯟ ꯊꯣꯛꯇꯅꯕ ꯈꯗ꯭ꯔꯛ ꯇꯧꯕ ꯑꯣꯏꯔꯝꯅꯤ ꯃꯥꯅ ꯍꯤꯔꯥ ꯗꯥꯏꯃꯟꯗꯨ ꯍꯤꯌꯥꯡ ꯑꯊꯧꯕꯗꯒꯤ ꯂꯣꯟꯅ ꯃꯨꯟꯅꯕ ꯈꯗ꯭ꯔꯛ ꯇꯧꯕ ꯑꯣꯏꯔꯝꯅꯤꯕ ꯀꯩꯗꯣꯝꯗ ꯆꯠꯈ꯭ꯔꯒꯦ ꯇꯧꯔꯤꯁꯤꯕꯣ ꯃꯁꯤꯒꯤ ꯍꯦꯟꯇꯥꯛ ꯃꯥꯏꯕꯁꯦ ꯈꯗ꯭ꯔꯛ ꯌꯥꯝꯅ ꯍꯩꯕꯅꯤ ꯏꯆꯦ ꯄꯁꯣꯠ ꯂꯥꯛꯑꯣ ꯃꯅꯥꯛꯇ ꯆꯪꯂꯒꯅꯦ ꯍꯪꯂꯨꯁꯤ ꯂꯥꯎ ꯍꯥꯏ ꯍꯦꯟꯇꯥꯛ ꯃꯥꯏꯕ ꯍꯤꯌꯥꯡ ꯑꯊꯧꯕꯗꯨ ꯍꯦꯛ ꯎꯕꯒ ꯃꯤꯁꯤ ꯍꯥꯏꯗꯥꯏꯅꯦ ꯑꯗꯨꯒ ꯅꯪꯗꯤ ꯀꯔꯤꯁꯨ ꯇꯧꯗꯦ ꯑꯗꯨꯅ ꯀꯃꯥꯏꯅ ꯇꯧꯔꯤꯅꯣ ꯍꯥ ꯍꯥꯟꯅꯗꯤ ꯁꯤꯔꯝꯕꯅꯤ ꯍꯧꯖꯤꯛꯇꯤ ꯁꯤꯗ꯭ꯔ ꯃꯥꯜꯂꯦ ꯀꯔꯤ ꯅꯪꯅ ꯑꯩꯈꯣꯏꯗ ꯑꯣꯏꯗꯕ ꯋꯥ ꯃꯌꯥꯝ ꯍꯥꯏꯖꯤꯜꯂꯒ ꯀꯤꯍꯟꯕ ꯅꯠꯇ꯭ꯔꯣ ꯍꯥ ꯅꯪꯅ ꯈꯜꯂꯤꯁꯦ ꯑꯩꯈꯣꯏ ꯌꯨꯝꯗꯒꯤ ꯃꯄꯥꯟ ꯊꯣꯛꯍꯟꯗ꯭ꯔꯒ ꯍꯤꯌꯥꯡ ꯑꯊꯧꯕꯒꯤ ꯍꯤꯔꯥ ꯗꯥꯏꯃꯟꯗꯨ ꯅꯪ ꯂꯧꯒꯦ ꯁꯤꯅꯤꯅꯦ ꯍꯥ ꯑꯩꯗꯤ ꯑꯗꯨ ꯍꯥꯏꯗꯦꯍꯦ ꯅꯣꯏꯒꯤ ꯋꯥꯔꯤꯗꯨ ꯀꯣꯟꯅ ꯁꯥꯟꯅꯔꯁꯤ ꯑꯩ ꯍꯤꯌꯥꯡ ꯑꯊꯧꯕꯁꯦ ꯐꯥꯅꯕ ꯑꯃꯨꯛꯇ ꯍꯣꯠꯅꯗꯕ ꯌꯥꯗꯦ ꯇꯥꯈꯨꯗꯣꯝ ꯅꯍꯥꯟꯃꯨꯛꯁꯨ ꯑꯗꯨꯝ ꯅꯥꯟꯊꯣꯛꯈ꯭ꯔꯦ ꯉꯁꯤꯗꯤ ꯅꯥꯟꯊꯣꯛꯍꯟꯕ ꯌꯥꯗꯦꯍꯦ ꯃꯥꯅ ꯍꯣꯔꯦꯟ ꯁꯥꯏꯀꯜꯁꯦ ꯍꯦꯛ ꯎꯕꯗꯅꯦ ꯃꯃꯥꯡꯗ ꯀꯣꯝꯖꯥꯎ ꯑꯃ ꯂꯩ ꯍꯥꯏꯕꯁꯦ ꯀꯥꯎꯗꯣꯏꯅꯤ ꯁꯥꯏꯀꯜ ꯇꯝꯃ ꯂꯥꯛꯄꯗꯅꯦ ꯀꯣꯝꯁꯤꯗ ꯄꯨꯊꯒꯗꯧꯔꯤꯅꯤꯅꯦ ꯇꯣꯅꯥꯎ ꯅꯪꯁꯦ ꯁꯤꯡꯗꯤ ꯁꯤꯡꯉꯤꯍꯦ
ꯑꯗꯨꯕꯨꯗꯤ ꯇꯣꯅꯥꯎꯅꯤꯗꯅ ꯇꯥꯈꯨꯗꯨꯝ ꯑꯗꯨꯒꯅꯦ ꯍꯣꯔꯦꯟ ꯃꯥꯅ ꯀꯣꯝꯗꯦꯛ ꯇꯥꯁꯤꯟꯕꯒꯅꯦ ꯑꯩꯈꯣꯏꯅꯤ ꯆꯪꯗꯅ ꯆꯣꯡꯊꯔꯒ ꯐꯥꯒꯗꯧꯅꯤꯀꯣ ꯅꯪꯁꯨ ꯅꯔꯤꯜ ꯂꯩꯌꯨ ꯍꯟꯗꯛꯀꯤ ꯃꯇꯥꯡꯁꯤꯗ ꯍꯤꯌꯥꯡ ꯑꯊꯧꯕꯗꯨ ꯐꯥꯎꯗ꯭ꯔꯗꯤꯕ ꯃꯤꯅ ꯑꯗꯨꯝ ꯐꯥꯈ꯭ꯔꯦ ꯅꯪꯁꯨ ꯏꯆꯦ ꯇꯣꯔꯣ ꯂꯨꯍꯣꯡꯕ ꯑꯗꯨꯝ ꯇꯣꯛꯑꯦ ꯑꯩꯁꯨ ꯍꯥꯟꯅꯒ ꯃꯥꯟꯅꯗ꯭ꯔꯕꯅꯤ ꯇꯣꯅꯥꯎ ꯍꯤꯌꯥꯡ ꯑꯊꯧꯕꯗꯣ ꯂꯥꯛꯑ ꯃꯥꯜꯂꯦ ꯇꯨꯃꯤꯟꯅ ꯂꯩꯌꯨꯀꯣ ꯇꯣꯅꯥꯎ ꯍꯤꯌꯥꯡ ꯑꯊꯧꯕꯁꯦ ꯁꯥꯏꯀꯜ ꯑꯃꯨꯛ ꯊꯧꯔꯒ ꯆꯠꯈ꯭ꯔꯦꯅꯦ ꯇꯥꯈꯨꯗꯣ ꯂꯥꯛꯑꯣ ꯇꯥꯟꯅꯔꯨꯁꯤ Hey, Tonao, hiyang athau base, mathanda thado khoi yadro. Karigino noina tanaridubo. Na khoi na dum na koitan tanabadu nanine. Amasina mathong chadaba ngakta tawrise. Madi na khoi ne loisan ba hairoine. Pupu Tomba ꯑꯩꯈꯣꯏꯅ ꯍꯤꯌꯥꯡ ꯑꯊꯧꯕ ꯇꯥꯟꯅꯔꯤꯁꯦ ꯃꯉꯣꯟꯗ ꯌꯥꯎꯕ ꯃꯃꯜ ꯌꯥꯝꯕ ꯗꯥꯏꯃꯟꯗꯨꯅꯤꯅꯦ ꯃꯥꯕꯨꯗꯤ ꯑꯩꯈꯣꯏꯅ ꯀꯩꯗꯧꯕꯒꯤ ꯇꯥꯟꯅꯗꯣꯏꯅꯣ ꯍꯥ ꯄꯨꯄꯨ ꯇꯣꯝꯕ ꯃꯉꯣꯟꯗ ꯌꯥꯎꯔꯤꯕ ꯗꯥꯏꯃꯟꯗꯣ ꯍꯦꯛ ꯐꯪꯕꯒꯅꯦ ꯇꯣꯔꯣꯗ ꯄꯤꯗꯣꯏꯅꯤ ꯑꯗꯨ ꯑꯣꯏꯔꯗꯤ ꯃꯥꯅ ꯑꯩꯒ ꯂꯨꯍꯣꯡꯒꯅꯤ ꯍꯥꯏꯌꯦ Hey, wathi daunune. Noina tawriba singdo kanaroi. Nasa dum khudong thibada daraga tokani. Hiyang athau base, aina losengadabani. Noina ngamoi ko. ꯍꯦꯔꯥ ꯄꯨꯄꯨ ꯇꯣꯝꯕ ꯅꯪꯒꯤ ꯅꯋꯣꯡꯗꯨꯗꯤ ꯍꯤꯔꯥ ꯗꯥꯏꯃꯟꯗꯨ ꯄꯥꯡꯄ ꯃꯥꯜꯂꯤꯗ ꯅꯪꯁꯨ ꯉꯝꯃꯒ ꯐꯥꯖꯧꯅꯦ ꯑꯍꯥꯟꯕ ꯍꯦꯛꯇ ꯂꯧꯅꯔꯒ ꯂꯣꯏꯔꯦ Masi yengune se. Kaya da mathong hoktriba ngangno. ꯇꯣꯅꯥꯎ ꯂꯥꯛꯑꯣ ꯕꯥ ꯍꯤꯌꯥꯡ ꯑꯊꯧꯕꯗꯣ ꯌꯧꯅ ꯆꯠꯂꯝꯃꯅꯤ ꯂꯥꯛꯑꯣ Mema! Mema! Ai lagi ne. Thong hangune nang bo. ꯀꯨꯏꯔꯕꯒꯤ ꯇꯨꯡꯗ ꯉꯁꯤꯗꯤ ꯌꯥꯝꯅ ꯊꯥꯖꯗꯅ ꯌꯨꯝꯗ ꯑꯃꯨꯛ ꯍꯜꯂꯛꯏꯗ ꯆꯪꯂꯛꯑꯣ Aina nangonda pikiba. Mingsel. Moibunga thawmaigadu. Nang ningthina thamliko. ꯍꯣꯏ ꯍꯣꯏ ꯅꯪꯒꯤ ꯄꯣꯠꯆꯩꯁꯤꯡꯗꯣ ꯑꯩꯅ ꯎꯄꯨ ꯃꯅꯨꯡꯗ ꯀꯔꯤꯃꯠꯇ ꯀꯥꯏꯗꯅ ꯊꯝꯃꯤ ꯑꯩꯗꯤ ꯑꯩ ꯅꯤꯡꯁꯤꯡꯂꯛꯇꯨꯅ ꯌꯨꯝꯗ ꯂꯥꯛꯂꯤꯕ꯭ꯔꯥ ꯍꯥꯏꯔꯒ ꯅꯪꯒꯤ ꯄꯣꯠꯆꯩ ꯌꯦꯡꯕ ꯂꯥꯛꯂꯤꯕꯣꯔꯦ Mema, adugi wa nateda. Kuiraga aigi thause. Hena chinsalakadauri. Aina taibangde hinglingai matamda. Imita isha ukidrabashu. Kunsida leiriba ngangsingse. Isha magni khanna. Makhoi bunga si phawba ngak senduna lakpani. Makhoi da senabada ise. Ware mema. Tawhaningbana amata tawroi. Tawhaningdaba ngakta tawrakani. ꯑꯗꯨꯕꯨꯗꯤ ꯅꯪꯒꯤ ꯈꯨꯟꯁꯤꯒꯤ ꯈꯨꯟꯖꯥ ꯉꯥꯛꯇꯅꯤꯗꯅ Khangdre. Mapu mana tharakpada. Mathong chadaba makhai. Mafam masida puluro haina tharaklabra khangdre. Ngangna sakna bon thong na wakre. Makhoi singsigi matau ubada aisu lairei bakta kaba ngamdre. ꯅꯪꯒꯤ ꯅꯊꯧ ꯌꯥꯝꯅ ꯋꯥꯠꯂꯤ ꯂꯩꯔꯩꯕ ꯀꯥꯕꯗꯤ ꯑꯩꯅ ꯅꯉꯣꯟꯗꯒꯤ ꯍꯥꯟꯒꯗꯧꯔꯤꯕꯅꯤ Masi wari se toklasi. Hantak khonsida hiyang athauba ama thoraklibase.
ꯃꯁꯤ ꯍꯥꯟꯅ ꯑꯩ ꯂꯣꯏꯁꯤꯟꯗꯕ ꯌꯥꯗ꯭ꯔꯦ ꯅꯠꯇ꯭ꯔꯕꯗꯤ ꯈꯨꯟꯁꯦ ꯀꯥꯡ ꯈꯣꯡ ꯆꯥꯏꯗꯨꯅ ꯄꯨꯡꯃꯥꯡ ꯃꯥꯡꯕ ꯇꯥꯔꯦ ꯑꯩꯅ ꯇꯥꯕꯗ ꯈꯨꯟꯁꯤꯗ ꯒꯦꯡ ꯄꯥꯔꯇꯤ ꯑꯃ ꯍꯦꯛ ꯍꯦꯛ ꯂꯥꯛꯏ ꯍꯥꯏꯅ ꯇꯥꯏ ꯅꯍꯥꯟꯁꯨ ꯃꯈꯣꯏꯅ ꯅꯣꯡꯃꯩꯒ ꯀꯥꯞꯂꯝꯃꯤ ꯍꯥꯏ ꯍꯤꯌꯥꯡ ꯑꯊꯧꯕꯗꯣ ꯃꯈꯣꯏꯅ ꯄꯨꯔꯛꯄꯅꯤꯁꯨ ꯍꯥꯏ ꯑꯁꯦꯡꯕꯗꯤ ꯑꯩꯁꯨ ꯈꯪꯗ꯭ꯔꯦ ꯅꯣꯡꯃ ꯃꯈꯣꯏꯅ ꯑꯁꯤꯕ ꯍꯛꯆꯥꯡ ꯑꯃ ꯈꯨꯟꯁꯤꯗ ꯊꯥꯗꯔꯝꯕꯅꯤ ꯃꯗꯨꯗ ꯍꯧꯗꯣꯡ ꯑꯃꯨꯕꯤ ꯑꯃꯅ ꯀꯥꯟꯈꯤꯕꯗꯒꯤ ꯍꯤꯌꯥꯡ ꯑꯊꯧꯕ ꯑꯣꯟꯈꯤꯕꯅꯤ ꯑꯁꯤꯕꯗꯨꯒꯤ ꯃꯌꯥꯗ ꯃꯃꯜ ꯌꯥꯝꯕ ꯍꯤꯔꯥ ꯗꯥꯏꯃꯟ ꯑꯃꯁꯨ ꯌꯥꯎꯈꯤ ꯍꯥꯏ ꯑꯩꯅꯁꯨ ꯍꯥꯏꯐꯦꯠꯇꯤ ꯎꯈ꯭ꯔꯦ ꯑꯗꯨꯕꯨ ꯃꯗꯨ ꯀꯗꯥꯏ ꯐꯥꯎꯕ ꯆꯨꯝꯂꯕꯅꯣ ꯍꯥꯏꯕꯗꯤ ꯈꯪꯗ꯭ꯔꯦ ꯑꯣ ꯑꯗꯨꯅ ꯑꯣꯏꯕ ꯇꯥꯔꯦ ꯅꯨꯄꯤ ꯑꯉꯥꯡ ꯍꯅꯨ ꯍꯅꯥ ꯂꯣꯏꯅ ꯍꯤꯌꯥꯡ ꯑꯊꯧꯕ ꯐꯥꯒꯅꯤ ꯍꯥꯏꯗꯨꯅ ꯋꯥ ꯋꯥ ꯂꯥꯎꯅꯔꯤꯁꯦ ꯂꯣꯏꯔꯦ ꯃꯥꯅ ꯊꯣꯛꯄꯅꯤ ꯉꯥꯡꯅꯔꯤꯕ ꯃꯌꯥꯝꯁꯦ ꯍꯤꯌꯥꯡ ꯑꯊꯧꯕꯗꯨ ꯊꯧ ꯇꯧꯔꯒ ꯂꯣꯏꯁꯤꯟꯈꯤꯕ ꯑꯗꯨꯒ ꯂꯝꯍꯦꯟ ꯇꯨꯍꯦꯟꯕ ꯒꯦꯡꯁꯤꯡꯗꯨꯅ ꯄꯨꯂꯤꯁꯇ ꯁꯤꯟꯅꯈꯤꯕ ꯃꯁꯤꯅꯤ ꯑꯩꯅ ꯄꯥꯝꯃꯤꯁꯦ ꯇꯥꯎ ꯑꯩ ꯋꯥ ꯍꯥꯏꯒꯦ ꯉꯁꯤ ꯑꯩꯅ ꯂꯥꯛꯂꯤꯁꯦ ꯆꯦꯛꯁꯤꯟꯅ ꯋꯥ ꯑꯃ ꯍꯥꯏꯒꯦ ꯍꯥꯏꯗꯨꯅ ꯂꯥꯛꯂꯤꯕꯅꯤ ꯅꯪꯁꯨ ꯌꯥꯔꯤꯕ ꯃꯈꯩ ꯑꯉꯥꯡꯁꯤꯡꯗꯣ ꯐꯥꯖꯤꯜꯂꯨ ꯃꯈꯣꯏꯅ ꯂꯥꯡꯂꯤꯕꯁꯤꯡꯗꯣ ꯀꯥꯟꯅꯔꯣꯏ ꯍꯥꯏꯌꯨ ꯑꯗꯨꯒ ꯅꯪꯁꯨ ꯃꯈꯣꯏꯒꯤ ꯇꯨꯡꯀꯗꯤ ꯏꯟꯅꯔꯛꯀꯅꯨꯀꯣ ꯑꯩ ꯆꯠꯂꯦ 다구도 체크루 희양아 토고지나 토끼도래 체크루네 또노 람비야 선마마 가니 라오 다구도 람비야 선바두부 머닝놈도 레브라 하이세 라따 야오 해 다구도 람비야 선바디 까다이 희양아 토고두나 까도없나 찌행카봐 그이다우라게 다구도 또노 아이쿠이나 라이브 람비시 소이라 말리 하 까리 하이바 람비시 소이라 말리 하이바 아스 아두디 똥레다나 히라데모도 방배와 레이트레 시디야 아스 마시다데바 아이자 샤옥더나 오 다구좀 알루만바 나 하이시 아스 로이레다나 삐엘라버리자 꼭 ꯃꯣꯏꯒꯤ ꯍꯤꯌꯥ ꯊꯧꯕꯗꯨ ꯃꯌꯥꯗ ꯂꯨꯄꯥ ꯀꯔꯣꯔ ꯄꯤꯕ ꯍꯤꯌꯥꯗꯕ ꯑꯃ ꯌꯥꯎꯏ ꯍꯥꯏꯅꯦ ꯑꯩꯈꯣꯏ ꯈꯨꯟꯗ ꯁꯛꯇ ꯀꯞꯄ ꯈꯔ ꯍꯦꯛ ꯂꯥꯛꯑꯒ ꯀꯣꯄꯤꯍꯣꯏ ꯌꯥꯎꯕꯣꯏ ꯊꯤꯔꯤꯗꯣ ꯃꯗꯨꯒꯤꯅꯤ ꯍꯥꯏꯅꯦ ꯍꯥ ꯍꯤꯌꯥꯡ ꯑꯊꯧꯕꯒꯤ ꯃꯌꯥꯗ ꯂꯨꯄꯥ ꯀꯔꯣꯔ ꯍꯦꯟꯅ ꯄꯤꯕ ꯍꯤꯔꯥ ꯗꯥꯏꯃꯟ ꯌꯥꯎꯏ ꯍꯥꯏꯕ ꯑꯁ ꯑꯗꯨꯗꯤ ꯍꯤꯌꯥꯡ ꯑꯊꯧꯕꯗꯨ ꯐꯥꯗꯕ ꯌꯥꯗ꯭ꯔꯦ ꯍꯣ ꯍꯦꯟꯇꯥꯛ ꯃꯥꯏꯕꯅꯅꯦ ꯃꯆꯤꯟ ꯊꯤꯔꯤꯅꯤ ꯍꯤꯌꯥꯡ ꯑꯊꯧꯕꯗꯣ ꯎꯕꯗꯅꯦ ꯃꯤ ꯀꯩꯁꯨ ꯁꯤꯗꯦꯀꯣ ꯃꯆꯤꯟ ꯊꯤꯔꯤꯅꯤ 할루비 낭 못 잡으러 아이기 자이소로 아무것도 부서져오네 뭐이기 희양을 터버려 아이 아무것도 바로 그게 이제 타로 희양아 터보기 마삭도 우버다네 미시디 하이고 헨딱 마이베나 마찐티버 오이라메 한닥티네 낭 토모가 아묵 떠오르누고 아이코이 뿐나 희양아 터보도 파미나시 아이 빠우세 이제 빠소다 아묵다 땀루키게 아이 짤래 오 ꯍꯧꯖꯤꯛ ꯆꯥꯎꯕꯤꯅ ꯍꯥꯏꯔꯝꯃꯤꯗꯣ ꯇꯥꯔꯦꯗꯅ ꯍꯤꯌꯥꯡ ꯑꯊꯧꯕꯗꯣ ꯎꯔꯁꯨ ꯃꯤ ꯁꯤꯗꯦ
ꯀꯔꯤꯁꯨ ꯇꯧꯗꯦ ꯍꯥꯏꯔꯤꯗꯣ ꯅꯪꯁꯨ ꯇꯥꯍꯧꯔꯦꯗꯅ ꯍꯧꯖꯤꯛ ꯈꯨꯟꯁꯤꯗ ꯂꯩꯔꯤꯕ ꯃꯤ ꯃꯈꯩ ꯍꯤꯌꯥꯡ ꯑꯊꯧꯕ ꯐꯥꯒꯦ ꯍꯥꯏꯗꯅ ꯀꯣꯏꯊꯤ ꯊꯤꯅꯔꯛꯂꯅꯤ ꯅꯪꯅ ꯀꯝꯗꯧꯕ ꯍꯥ ꯊꯥꯔꯣ ꯃꯗꯨꯒꯤ ꯋꯥꯗꯨꯃ ꯑꯩꯉꯣꯟꯗ ꯁꯨꯡꯍꯥꯏ ꯍꯥꯏꯔꯛꯂꯅꯨ ꯑꯩ ꯅꯣꯏꯒꯤ ꯍꯤꯔꯥ ꯗꯥꯏꯃꯟꯒꯗꯣ ꯑꯃꯠꯇ ꯄꯥꯝꯖꯗ꯭ꯔꯦ ꯅꯣꯏ ꯊꯣꯛꯄ ꯑꯗꯨꯝ ꯊꯤꯖꯔꯨꯔꯣ ꯑꯩꯉꯣꯟꯗꯒ ꯍꯥꯏꯕꯤꯔꯛꯂꯅꯨ ꯅꯪ ꯌꯥꯎꯗ꯭ꯔꯁꯨꯅꯦ ꯑꯩꯈꯣꯏꯗꯤ ꯍꯤꯌꯥꯡ ꯑꯊꯧꯕꯗꯣ ꯐꯥꯔꯒ ꯍꯤꯔꯥ ꯗꯥꯏꯃꯟꯗꯣ ꯂꯧꯗꯣꯏꯅꯤ ꯑꯩꯒꯤ ꯃꯤꯠ ꯄꯣꯝꯕꯁꯦ ꯐꯔ ꯃꯥꯜꯂꯦꯍꯦ ꯑꯣ ꯇꯥ ꯈꯨꯏꯗꯣꯝ ꯇꯣꯅꯥꯎ ꯂꯥꯛꯑꯣ ꯍꯤꯌꯥꯡ ꯑꯊꯧꯕꯗꯨ ꯑꯃꯨꯛ ꯊꯤꯔꯨꯔꯁꯤ ꯉꯜꯂꯤꯉꯩꯗ ꯊꯤꯍꯧꯗ꯭ꯔꯗꯤꯅꯦ ꯃꯤꯅ ꯐꯥꯈ꯭ꯔꯅꯤ ꯂꯥꯛꯑꯣ ꯇꯥ ꯈꯨꯏꯗꯣꯝ ꯃꯣꯏꯁꯤꯡꯁꯦ ꯑꯃꯨꯛ ꯂꯥꯛꯑ ꯃꯥꯜꯂꯦꯅ ꯇꯧꯔꯤꯁꯤ ꯃꯣꯏꯗꯤ ꯅꯣꯡꯃꯩꯒ ꯄꯥꯏꯕꯅꯦ ꯍꯤꯌꯥꯡ ꯑꯊꯧꯕꯗꯒꯤ ꯍꯤꯔꯥ ꯗꯥꯏꯃꯟꯗꯣ ꯃꯣꯏꯅ ꯑꯣꯏꯅ ꯐꯪꯈꯤꯗꯧ ꯃꯥꯜꯂꯦꯅ ꯇꯧꯔꯤꯁꯤ ꯇꯣꯅꯥꯎ ꯍꯤꯔꯥ ꯗꯥꯏꯃꯟꯗꯣ ꯃꯣꯏꯗ ꯐꯪꯍꯟꯕ ꯌꯥꯗꯦꯀꯣ ꯑꯩꯗꯤ ꯇꯣꯔꯣꯗ ꯍꯤꯔꯥ ꯗꯥꯏꯃꯟꯗꯣ ꯃꯉꯣꯟꯗ ꯄꯤꯅꯤ ꯍꯥꯏꯗꯨꯅ ꯋꯥꯁꯛꯈ꯭ꯔꯕꯅꯤꯍꯦ ꯇꯣꯅꯥꯎ Boss, tu nahan ya haming tungwa anu buto ada set lele tu. Masigi hanuba se onsen na roisi masi mawong amai tau ine noibo makhoi singse amuk lagledana makhoi se sena haudrabadi khunsi da misi mina phawba thokpa yaribani phare ngasi di makhoi se para ama tambi da yadre Game party do ni moi se amuk lak la male tawrise ai kopi khoi da paw amuk ta pi hauru khige ho na tonjao noi na taw kopi hoi ya ho bo hoi do gang party na thiba la horabani nang chalaga moi da paw amuk ta piru chu chalu 아유, 싫어. 아유, 임마. 아유, 아이고, 할머니. 네 친구, 거기 갈 거야, 뭐 집에 나지. 아유, 돈 좀 봐. kokpik aigi maise pomba khara pharabara yengu ngarang di maise pomna toro unarure as kona thine ikairak pagi wani masang siga tawrise yengu mina somda geng singdu laglani haiduna wana bada tumbaga amata yanadre aduga mana turogi mangdi ikai kaina nang 아유, 임마. 아이고, 할머니. 네 친구, 거기 갈 뭐 집에 나지. 깜짝 봐. 아유, ngasidi ai lakhani thajade moi ngarang khoina bhajana jikrabani mamai mamit ka loina noiramani ai ji haibiri jini ai khoi lol hobana bharani
ꯍꯟꯗꯛꯀ ꯂꯣꯜꯍꯧꯗ꯭ꯔꯗꯤ ꯑꯩꯈꯣꯏ ꯑꯍꯨꯝ ꯑꯗꯨꯝ ꯂꯣꯏꯔꯦ ꯏꯌꯥ ꯅꯪꯅ ꯍꯥꯏꯗꯅ ꯑꯩꯈꯣꯏꯅ ꯂꯣꯜꯂꯤ ꯅꯠꯇ꯭ꯔꯣ ꯍꯥ ꯑꯗꯨꯒ ꯃꯁꯤꯒꯤ ꯄꯤꯇ꯭ꯔꯨ ꯍꯥꯏꯕ ꯀꯥꯡꯗ꯭ꯔꯨꯝ ꯃꯥꯟꯕꯁꯤꯅ ꯀꯔꯟ ꯇꯥꯁꯜꯂꯛꯏ ꯅꯠꯇ꯭ꯔꯣ ꯍꯥ ꯆꯠꯊꯣꯛꯍꯦ ꯇꯥꯅꯤꯡꯗꯦ ꯃꯤꯒꯤ ꯀꯣꯛꯇ ꯅꯦꯠꯀꯦ ꯇꯧꯔꯗꯤ ꯑꯗꯨꯝ ꯂꯥꯎꯕ ꯇꯥꯕ 이야 마시 하였거노 하여가 마시 넌 굿박지네 제질락하니고 넌 자부 ꯑꯩꯈꯣꯏꯒꯤ ꯗꯩꯊꯥ ꯊꯥꯖꯗꯅ ꯂꯦꯡꯊꯣꯔꯛꯄꯕꯨ ꯀꯔꯤ ꯁꯦꯕꯥ ꯇꯧꯖꯧ ꯍꯥꯏꯒꯦ ꯑꯣꯖꯥ ꯑꯩꯁꯦ ꯅꯣꯏꯒꯤ ꯅꯅꯥꯛꯇ ꯂꯥꯟꯗꯨꯅ ꯂꯥꯛꯄ ꯅꯠꯇꯦꯅꯦ ꯑꯩ ꯍꯧꯖꯤꯛꯀꯥꯟ ꯊꯕꯛ ꯌꯥꯝꯅ ꯆꯤꯜꯂꯤꯖꯥꯠꯅꯤ ꯅꯣꯏꯗ ꯄꯥꯎ ꯑꯃ ꯇꯝꯕꯤꯒꯦ ꯍꯥꯏꯗꯨꯅ ꯑꯩ ꯂꯥꯛꯄꯅꯤꯅꯦ ꯅꯪꯕꯨ ꯀꯔꯤ ꯊꯕꯛ ꯆꯤꯜꯂꯤꯕ ꯍꯥ ꯅꯠꯇꯦ ꯅꯪꯕꯨ ꯑꯩꯈꯣꯏꯒꯁꯦ ꯂꯣꯏꯅ ꯀꯥꯎꯈ꯭ꯔꯕꯣ ꯍꯥꯏꯕ ꯑꯩ ꯍꯥꯏꯔꯦ ꯍꯤꯔꯥ ꯗꯥꯏꯃꯟ ꯍꯦꯛ ꯐꯪꯕꯒ ꯇꯣꯔꯣꯒ ꯂꯨꯍꯣꯡꯉꯅꯤ ꯌꯥꯍꯣꯕꯒ ꯀꯣꯛꯄꯤꯛꯀꯁꯨ ꯑꯃꯦꯔꯤꯀꯥꯗ ꯆꯠꯀꯅꯤ ꯍꯥꯏ ꯅꯪꯅ ꯀꯝꯗꯧꯕ ꯍꯥ ꯅꯣꯏꯒꯤ ꯋꯥꯊꯤꯗꯣ ꯑꯩ ꯇꯥꯅꯤꯡꯗꯦꯅꯦ ꯅꯣꯏ ꯀꯅꯥꯃꯠꯇ ꯍꯤꯔꯥ ꯗꯥꯏꯃꯟꯗꯨ ꯐꯪꯉꯣꯏꯅꯦ ꯍꯩ ꯃꯗꯨꯒꯤ ꯋꯥꯗꯨ ꯅꯉꯣꯟꯗ ꯀꯅꯥꯅ ꯍꯥꯏ ꯍꯥ ꯄꯨꯄꯨꯇꯣꯝꯕꯅ ꯍꯥꯏꯕꯅꯦ ꯑꯗꯨꯒ ꯍꯧꯖꯤꯛ ꯒꯦꯡꯁꯤꯡꯗꯣ ꯅꯣꯏ ꯊꯤꯕ ꯂꯥꯛꯍꯧꯔꯕꯅꯦ ꯑꯩꯈꯣꯏꯗꯤ ꯌꯥꯎꯕꯤꯗꯦ 하 갱신도 ꯑꯩꯈꯣꯏ ꯊꯤꯕ ꯑꯃꯨꯛ ꯂꯥꯛꯍꯧꯔꯦ ꯍꯥꯏꯕ ꯍꯣꯏꯅꯦ ꯂꯥꯛꯍꯧꯔꯕꯅꯦ ꯑꯩꯈꯣꯏꯗꯤ ꯌꯥꯎꯕꯤꯗꯦ ꯍꯥꯏꯔꯤꯁꯤꯅꯦ ꯑꯩꯁꯨ ꯅꯥꯇꯣꯟꯖꯥꯎꯒꯤ ꯇꯨꯡ ꯏꯟꯅꯍꯧꯕꯅ ꯐꯗꯧ ꯃꯥꯜꯂꯤ ꯑꯣ ꯅꯥꯇꯣꯟꯖꯥꯎ ꯅꯪꯒꯤ ꯊꯕꯛꯇꯨ ꯉꯁꯤꯒꯤ ꯑꯣꯏꯅ ꯑꯩ ꯌꯥꯎꯒꯦ ꯌꯥꯍꯣꯕ ꯀꯣꯛꯄꯤꯛ ꯅꯣꯏ ꯑꯅꯤꯅ ꯍꯤꯔꯥ ꯗꯥꯏꯃꯟꯗꯣ ꯍꯦꯛ ꯐꯪꯕꯒ ꯑꯩꯉꯣꯟꯗ ꯄꯥꯎ ꯍꯥꯏꯔꯛꯎꯀꯣ ꯅꯣꯏꯅ ꯂꯧꯕꯒꯗꯤ ꯌꯥꯔꯣꯏꯍꯦ